ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯆꯀ꯭ꯔꯤꯖꯥꯎ 23ꯁꯨꯕ ꯇꯥꯡꯀꯛ ꯑꯃꯨꯛ ꯄꯨꯗꯨꯅ ꯂꯥꯛꯆꯔꯤ꯫ ꯃꯌꯥꯝ ꯄꯨꯟꯅ ꯇꯥꯃꯤꯟꯅꯔꯁꯤ꯫ ꯇꯨꯃꯤꯟ ꯋꯥ ꯉꯥꯡꯂꯝꯗ ꯐꯠ ꯂꯩꯊꯣꯛꯇꯨꯅ ꯆꯪꯈꯤꯒꯦ ꯇꯧꯕꯅꯤ ꯅꯔꯁꯇꯨ꯫ ꯑꯗꯨꯕꯨ ꯎꯄꯥꯏ ꯂꯩꯇ꯭ꯔꯦ꯫ ꯃꯃꯥ ꯃꯆꯥ ꯆꯪꯅ ꯍꯪꯖꯤꯜꯂꯛꯂꯤꯕ ꯋꯥꯍꯪꯗꯨꯗ ꯃꯥꯏ ꯂꯩꯗꯨꯅ ꯆꯦꯟꯕ ꯉꯝꯗ꯭ꯔꯦ꯫ ꯅꯝꯍꯪ ꯍꯪꯖꯤꯜꯂꯛꯄꯗꯨꯗ ꯅꯔꯁꯇꯨ ꯌꯥꯝ ꯇꯞꯅ ꯈꯨꯝꯂꯛꯂꯦ, "ꯁꯥꯔ, ꯉꯥꯏꯍꯥꯛ ꯂꯩꯔꯒ ꯊꯣꯔꯛꯑꯅꯤ꯫" ꯑꯁꯤꯇꯃꯛ ꯍꯥꯏꯔꯝꯂꯒ ꯑꯣꯇꯤ ꯔꯨꯝꯗ ꯑꯃꯨꯛ ꯆꯪꯈꯤ꯫ ꯏꯔꯤꯈꯣꯝꯕꯁꯨ ꯅꯔꯁꯇꯨꯅ ꯍꯦꯛ ꯆꯪꯈꯤꯕꯒ ꯂꯩꯃꯒꯤ ꯃꯅꯥꯛꯇ ꯐꯠ ꯆꯪꯁꯤꯜꯂꯛꯂꯤ꯫ ꯆꯣꯛꯊꯔꯕ ꯍꯛꯆꯥꯡꯗꯨꯅ ꯃꯆꯥꯒꯤ ꯅꯨꯡꯁꯤꯕꯒ ꯃꯃꯥꯒꯤ ꯃꯤꯄꯥꯏꯕꯒꯅ ꯉꯥꯎꯔꯕ ꯋꯥꯈꯜꯗꯨꯅ ꯍꯧꯖꯤꯛꯇꯗ ꯃꯆꯥꯗꯨꯕꯨ ꯅꯤꯡꯁꯤꯡꯂꯛꯂꯤ꯫ ꯃꯨꯟꯅ ꯌꯦꯡꯖꯔꯤ ꯃꯆꯥꯗꯨꯗ, ꯄꯤꯛꯇ꯭ꯔꯨ ꯄꯤꯛꯅ ꯅꯨꯡꯁꯤꯅ ꯃꯆꯤꯟ ꯃꯌꯥꯗ꯫ ꯃꯨꯟꯅ ꯌꯦꯡꯖꯔꯤ ꯃꯆꯥꯗꯨꯗ, ꯄꯤꯛꯇ꯭ꯔꯨ ꯄꯤꯛꯅ ꯅꯨꯡꯁꯤꯅ ꯃꯆꯤꯟ ꯃꯌꯥꯒꯗꯣ ꯄꯨꯛꯂꯥꯎꯕꯤꯒꯨꯝ ꯂꯥꯝꯕꯒꯤ ꯃꯉꯛꯀꯗꯣ ꯀꯣꯏꯍꯥꯏ ꯍꯥꯏꯗꯨꯅ ꯂꯩꯔꯤꯕꯗꯨ ꯎꯕꯗ ꯃꯤꯠꯂꯨ ꯏꯔꯥꯗꯨ ꯅꯧꯍꯧꯅꯅ ꯑꯃꯨꯛꯀꯁꯨ ꯆꯦꯟꯂꯛꯂꯤ꯫ ꯁꯠ ꯃꯃꯥꯗꯒꯤ ꯃꯆꯥꯗꯨ ꯂꯧꯗꯨꯅ ꯃꯥꯅ ꯄꯝꯂꯒ ꯃꯨꯟꯅꯒ ꯌꯦꯡꯖꯔꯤ, ꯌꯥꯝꯅ ꯃꯨꯟꯅ ꯅꯨꯡꯁꯤꯅ ꯄꯥꯝꯃꯨꯅ ꯌꯦꯡꯖꯔꯤ꯫ ꯅꯣꯟꯊꯗꯨꯅ ꯌꯦꯡꯕꯗ ꯃꯤꯠꯀꯤ ꯏꯔꯥꯗꯨꯅ ꯄꯜꯂꯣꯟ ꯂꯥꯜꯂꯛ ꯑꯉꯥꯡꯗꯨꯒꯤ ꯈꯖꯥꯏ ꯊꯛꯇꯨꯗ ꯃꯄꯣꯞ ꯆꯥꯎꯅ ꯇꯥꯁꯤꯟꯈꯤ꯫ ꯉꯥꯎꯔꯕ ꯋꯥꯈꯜꯗꯨꯅ ꯉꯥꯏꯍꯥꯛ ꯑꯉꯥꯡꯗꯨ ꯄꯝꯂꯤ꯫ ꯄꯝꯅ ꯄꯝꯅ ꯄꯨꯡꯗꯨꯃꯁꯨ ꯌꯦꯡꯂꯤ꯫ ꯄꯨꯡꯈꯥꯏꯃꯨꯛ ꯍꯦꯜꯂꯗꯨ ꯐꯥꯎꯕ ꯃꯃꯥꯗꯨ ꯏꯟꯊꯣꯔꯛꯇꯕꯗꯨꯗ ꯃꯌꯥꯝꯗꯨ ꯄꯥꯈꯠꯅꯔꯦ꯫ ꯑꯉꯥꯡꯗꯨꯁꯨ ꯃꯕꯨꯛ ꯂꯥꯝꯕꯒꯤ ꯀꯟꯅ ꯀꯟꯅ ꯀꯞꯄ ꯍꯧꯔꯛꯂꯤ꯫ ꯍꯦꯛꯅ ꯍꯦꯛꯅ ꯀꯞꯂꯤꯕ ꯑꯉꯥꯡꯗꯨ ꯊꯦꯝꯕ ꯍꯩꯇ꯭ꯔꯗꯨꯅ ꯊꯥꯗꯣꯏꯗ ꯁꯠ ꯄꯤꯁꯤꯟꯈꯤ꯫ ꯊꯥꯗꯣꯏꯅ ꯄꯝꯕꯗꯨꯅ ꯅꯨꯄꯤꯅꯤ, ꯍꯩꯒꯗ꯭ꯔꯥ ꯈꯔ ꯐꯒꯗ꯭ꯔꯥ ꯈꯜꯂꯨꯔꯦ꯫ ꯑꯗꯨꯒꯗꯤ ꯑꯃꯨꯛꯀ ꯍꯦꯟꯅ ꯑꯗꯨꯝ ꯀꯞꯄꯗꯨ ꯍꯦꯟꯖꯤꯜꯂꯛꯂꯤ꯫ ꯑꯃꯅ ꯄꯝꯕꯁꯨ ꯌꯥꯗ, ꯑꯃꯅ ꯄꯝꯕꯁꯨ ꯌꯥꯗ, ꯄꯨꯡꯀꯞꯇ ꯀꯞꯇꯨꯅ ꯂꯩꯔꯦ ꯑꯉꯥꯡꯗꯨ꯫ ꯄꯨꯊꯣꯔꯛꯄ ꯃꯇꯝꯗꯨ ꯀꯨꯏꯃꯟꯕꯒꯤ ꯃꯕꯨꯛ ꯂꯥꯝꯕꯗꯨꯅ ꯍꯦꯟꯃꯟꯕꯅ ꯊꯦꯝꯕꯁꯨ ꯎꯄꯥꯏ ꯂꯩꯇ꯭ꯔꯦ꯫ "ꯄ꯭ꯔꯦꯝ, ꯅꯪ ꯑꯉꯥꯡꯁꯤ ꯃꯃꯥ ꯏꯟꯊꯣꯔꯛꯄ ꯉꯥꯏꯔꯗꯤ ꯌꯥꯔꯔꯣꯏ꯫ ꯁꯪꯒꯣꯝ ꯕꯣꯇꯜ ꯑꯃꯒ ꯁꯪꯒꯣꯝꯒ ꯂꯩꯔꯛꯑꯣ꯫ ꯏꯁꯤꯡ ꯑꯁꯥꯕꯗꯨꯒ ꯑꯝꯇ ꯊꯤꯠꯂꯒ ꯄꯤꯊꯛꯁꯤ꯫" ꯄ꯭ꯔꯦꯝꯁꯨ ꯄꯟꯊꯗꯦ, ꯍꯦꯛ ꯍꯥꯏꯔꯛꯄꯒ ꯑꯗꯨꯝ ꯊꯨꯅꯃꯛ ꯆꯠꯈꯤ꯫ ꯄ꯭ꯔꯞ ꯄ꯭ꯔꯞ ꯆꯦꯜꯂꯨꯔꯒ ꯂꯩꯔꯨꯔꯗꯨꯅ ꯑꯉꯥꯡꯗꯨꯕꯨ ꯁꯪꯒꯣꯝ ꯑꯐꯕꯗ ꯑꯣꯏꯅ ꯊꯤꯠꯂꯒ ꯄꯤꯊꯛꯂꯤ꯫ ꯉꯥꯏꯍꯥꯛꯀꯤ ꯃꯃꯥꯡꯗ ꯃꯕꯨꯛ ꯐꯠꯇꯕ ꯑꯉꯥꯡ ꯃꯥꯅ ꯀꯞꯂꯝꯕꯗꯨ ꯃꯕꯨꯛ ꯈꯖꯤꯛ ꯊꯟꯈꯤꯕꯗꯩꯗꯤ ꯇꯨꯃꯤꯟ ꯂꯩꯈ꯭ꯔꯦ, ꯆꯦꯛꯃꯨꯛ ꯂꯥꯎꯔꯛꯈꯤꯗ꯭ꯔꯦ꯫ ꯁꯤꯅ ꯌꯥꯗꯧꯔꯤꯕ ꯇꯧꯔꯤꯁꯤꯕꯣ? ꯌꯦꯡꯉꯁꯤꯅꯦ ꯁꯤ꯫ ꯀꯩꯁꯨꯁꯨ ꯊꯛꯇꯦ, ꯁ꯭ꯄꯨꯟ ꯑꯅꯤ ꯐꯥꯎꯕ ꯐꯥꯔꯝꯃꯣꯏꯅꯦ꯫ ꯉꯥꯏꯍꯥꯛ ꯂꯩꯔꯒ ꯑꯃꯨꯛ ꯀꯞꯄꯛꯄꯁꯨ ꯌꯦꯡꯉꯁꯤ꯫ ꯃꯃꯥ ꯊꯣꯛꯂꯛꯄ ꯑꯣꯏꯅ ꯉꯥꯏꯔꯁꯤꯗ ꯏꯅꯝꯁꯦ꯫" ꯂꯩꯃꯒ ꯊꯥꯗꯣꯏꯒꯅ ꯇꯧꯗꯨꯅ ꯁꯪꯒꯣꯝꯗꯨꯃ ꯈꯔ ꯄꯤꯊꯛꯂꯦ꯫ ꯁꯪꯒꯣꯝ ꯊꯛꯈꯤꯕ ꯄꯨꯡꯈꯥꯏꯃꯨꯛ ꯑꯗꯨꯝ ꯂꯩꯔꯒ ꯑꯣꯇꯤꯒꯤ ꯂꯥꯏꯠꯇꯣ ꯁꯠ ꯃꯨꯠꯈꯤ꯫ ꯑꯗꯨ ꯃꯨꯠꯈꯤꯕꯗꯨꯗ ꯃꯍꯩ ꯃꯍꯩ ꯊꯣꯡ ꯃꯅꯥꯛꯇꯨꯗ ꯈꯖꯤꯛ ꯈꯖꯤꯛ ꯆꯪꯁꯤꯟꯅꯔꯛꯂꯤ꯫ ꯃꯤꯠꯌꯦꯡꯗꯣ ꯊꯣꯡꯂꯣꯝꯗ ꯊꯝꯂꯛꯂꯤ꯫ ꯗꯣꯛꯇꯔ ꯑꯅꯤ ꯃꯔꯤ ꯃꯔꯤ ꯊꯣꯡꯗꯣ ꯍꯥꯡꯗꯣꯛꯇꯨꯅ ꯊꯣꯛꯂꯛꯄꯗꯨ ꯎꯕꯗ ꯏꯔꯤꯈꯣꯝ ꯑꯗꯨ ꯄꯟꯊꯕ ꯇꯧꯗ ꯁꯠ ꯆꯦꯟꯁꯤꯜꯂꯤ꯫ ꯃꯈꯨꯠꯀꯗꯨ ꯇꯤꯡꯊꯣꯔꯛꯇꯨꯅ ꯅꯣꯛꯐꯦꯠ ꯇꯧꯅ ꯍꯦꯟꯁꯦꯛ ꯇꯧꯁꯦ ꯍꯥꯏꯕꯒꯨꯝ ꯊꯥꯡꯒꯠꯂꯛꯂꯤ꯫ ꯗꯣꯛꯇꯔ ꯑꯃꯅ ꯏꯔꯤꯈꯣꯝꯒꯤ ꯃꯈꯨꯠꯇꯨꯗ ꯄꯥꯏꯁꯤꯜꯂꯛꯂꯤ꯫ ꯈꯨꯠ ꯁꯣꯛꯅꯕ ꯅꯠꯇꯦ, ꯄꯥꯏꯁꯤꯜꯂꯛꯄꯅꯤ꯫ ꯈꯨꯠ ꯑꯅꯤꯃꯛ ꯆꯪꯗꯨꯅ ꯄꯥꯏꯁꯤꯜꯂꯛꯄꯅꯤ꯫ ꯀꯩꯒꯨꯝꯕ ꯏꯪꯒꯤꯠ ꯑꯃ ꯇꯥꯛꯄꯅꯤ꯫ ꯃꯑꯣꯡꯗꯨꯅ ꯍꯥꯏꯐꯦꯠ ꯃꯉꯛꯀꯗꯨ ꯂꯨꯛꯊꯗꯨꯅ ꯂꯩꯈꯤ꯫ ꯃꯥꯒꯤ ꯃꯇꯧꯗꯨꯗ ꯏꯔꯤꯈꯣꯝꯕꯗꯨ ꯃꯈꯨꯠꯇꯨ ꯁꯠ ꯁꯠꯇꯣꯛꯇꯨꯅ ꯑꯐꯤꯡ ꯑꯐꯥꯏ ꯑꯣꯏꯅ ꯍꯪꯂꯛꯂꯤ, "ꯃꯃꯥꯗꯤ?" ꯅꯥꯀꯟꯗ ꯂꯦꯞꯂꯤꯕ ꯗꯣꯛꯇꯔꯗꯨꯅ ꯅꯨꯡꯉꯥꯏꯇꯅ ꯁꯛꯐꯝꯒ ꯈꯖꯤꯛ ꯑꯣꯜꯂꯗꯨꯅ, "I'm sorry, sir." ꯋꯥꯍꯩꯗꯨ ꯇꯥꯕꯗ ꯏꯔꯤꯈꯣꯝꯕ ꯃꯁꯥꯗꯨ ꯃꯅꯤꯡꯗ ꯈꯪꯍꯟ ꯍꯟꯈꯤ꯫ ꯈꯣꯡꯀꯥꯞ ꯑꯃ ꯑꯅꯤ ꯇꯨꯡ ꯍꯟꯅ ꯆꯠꯇꯨꯅ ꯑꯣꯇꯤ ꯔꯨꯝꯒꯤ ꯊꯣꯡꯂꯣꯝꯗꯨꯗ ꯃꯃꯤꯠ ꯏꯔꯥ ꯆꯦꯟꯗꯨꯅ ꯌꯦꯡꯂꯛꯂꯤ꯫ ꯍꯧꯖꯤꯛ ꯃꯈꯨꯠ ꯄꯥꯏꯁꯤꯟꯕꯤꯔꯛꯄ ꯗꯣꯛꯇꯔꯗꯨꯅ ꯑꯃꯨꯛꯁꯨ ꯃꯈꯥ ꯇꯥꯔꯛꯂꯤ, "ꯏꯔꯤꯈꯣꯝꯕ, ꯑꯩꯈꯣꯏ ꯅꯪꯒꯤ ꯋꯥꯏꯐꯁꯦ ꯀꯟꯅꯕ ꯕꯦꯁ ꯂꯦꯚꯦꯜꯗ..." ꯍꯥꯏꯕꯒ ꯂꯣꯏꯗ꯭ꯔꯤꯉꯩ ꯂꯩꯃ ꯐꯠ ꯆꯪꯁꯤꯜꯂꯛꯇꯨꯅ ꯀꯞꯉꯥꯡ ꯇꯧꯅ ꯍꯪꯂꯛꯂꯤ, "ꯑꯩꯒꯤ ꯃꯧ ꯀꯩꯗꯧꯔꯒꯦ? ꯍꯥ? ꯑꯩꯒꯤ ꯃꯧ ꯀꯩꯗꯧꯔꯒꯦ?" ꯇꯇꯨꯛ ꯇꯇꯨꯛ ꯌꯥꯝ ꯅꯨꯡꯉꯥꯏꯇꯅ ꯌꯦꯡꯂꯛꯂꯤ ꯗꯣꯛꯇꯔꯗꯨ ꯂꯩꯃꯗ꯫ ꯑꯗꯨꯒ ꯅꯨꯡꯉꯥꯏꯇꯕ ꯈꯣꯟꯊꯣꯛ ꯑꯃꯒ ꯂꯣꯏꯅꯅ ꯌꯥꯝ ꯁꯣꯠꯊꯕ ꯈꯣꯟꯖꯦꯜ ꯑꯃꯗ ꯍꯥꯏꯔꯛꯂꯤ, "ꯏꯃꯥ, ꯑꯩꯈꯣꯏꯅ ꯃꯥ..." "ꯌꯥꯔꯦ, ꯃꯈꯥ ꯇꯥꯔꯛꯑꯅꯨ꯫" ꯃꯈꯨꯠꯀꯗꯨ ꯊꯥꯡꯒꯠꯇꯨꯅ ꯃꯈꯥ ꯇꯥꯕ ꯋꯥꯁꯨ ꯍꯥꯏꯔꯛꯑꯅꯨ ꯍꯥꯏꯕꯒꯨꯝ ꯀꯞꯅ ꯀꯞꯅ ꯏꯪꯒꯤꯠ ꯇꯧꯔꯛꯂꯤ꯫ ꯗꯣꯛꯇꯔꯗꯨꯁꯨ ꯂꯩꯃꯒꯤ ꯃꯇꯧꯗꯨꯗ ꯃꯈꯥ ꯇꯥꯗ꯭ꯔꯦ, ꯇꯨꯃꯤꯟ ꯉꯥꯏꯍꯥꯛ ꯂꯩꯔꯦ꯫ ꯂꯩꯃꯗꯨ ꯑꯣ ꯈꯣꯡꯅ ꯀꯞꯂꯛꯂꯦ꯫ "ꯏꯃꯧ ꯕꯦꯝꯃ, ꯏꯃꯥꯒꯤ ꯕꯦꯝꯃ, ꯅꯪ ꯇꯧꯔꯤꯁꯤꯕꯨ ꯀꯩꯅꯣꯅꯦ ꯍꯦ? ꯏꯕꯦꯝꯃ, ꯏꯃꯧ ꯕꯦꯝꯃ꯫" ꯆꯞ ꯂꯦꯞꯇꯨꯅ ꯋꯥꯈꯜ ꯆꯣꯏꯊꯣꯛꯇ ꯑꯌꯦꯡꯕ ꯑꯃꯗ ꯌꯦꯡꯗꯨꯅ ꯂꯦꯞꯂꯤꯕ ꯏꯔꯤꯈꯣꯝꯕꯗ ꯗꯣꯛꯇꯔ ꯑꯅꯤꯃꯛꯇꯨ ꯃꯥꯒꯤ ꯃꯅꯥꯛꯇ ꯆꯪꯁꯤꯜꯂꯛꯇꯨꯅ ꯄꯣꯞ ꯄꯣꯞꯀ ꯊꯥꯕꯤꯔꯝꯂꯒ ꯉꯥꯏꯍꯥꯛ ꯂꯦꯞꯂꯗꯨꯅ ꯆꯠꯈ꯭ꯔꯦ꯫ ꯃꯑꯣꯡꯁꯤꯡꯗꯨꯅ ꯇꯥꯛꯂꯤꯕ꯭ꯔꯥ, ꯄꯨꯟꯁꯤꯒꯤ ꯃꯆꯠꯅꯤ, ꯀꯥꯏꯅꯗꯧ ꯂꯩꯔꯕ ꯉꯥꯛꯇꯅꯤ, ꯑꯍꯥꯟ ꯑꯀꯣꯟ ꯈꯛꯀꯤ ꯋꯥꯅꯤ ꯍꯥꯏꯅ꯫ ꯁꯅꯥꯂꯦꯟꯗꯣ ꯃꯅꯨꯡꯗ ꯂꯩꯔꯤꯉꯩꯗꯒꯤ ꯍꯧꯅ ꯃꯌꯥꯝꯗꯨ ꯊꯣꯡ ꯋꯥꯡꯃꯗꯨꯗ ꯀꯞꯄ ꯍꯧꯅ ꯈꯜꯂꯛꯂꯤ꯫ ꯎꯃꯥꯒ ꯂꯩꯃꯒꯗꯤ ꯃꯆꯥ ꯅꯤꯉꯣꯜ ꯀꯥꯏꯅꯕꯒꯤ ꯆꯩꯅꯥꯗ ꯀꯞꯂꯤ꯫ ꯈꯥꯡꯕ ꯉꯝꯗ꯭ꯔꯦ ꯃꯃꯥ ꯑꯣꯏꯕꯤ ꯑꯅꯤꯗꯨ꯫ ꯑꯄꯣꯛꯄꯤ ꯃꯃꯥꯗ ꯅꯥꯎꯊꯤ ꯁꯥꯖꯔꯛꯄꯤꯅꯤ꯫ ꯍꯧꯖꯤꯛꯅ ꯃꯅꯦꯝꯒꯤ ꯃꯤꯅꯨꯡꯁꯤ ꯃꯈꯥꯗ ꯑꯣꯟꯅ ꯊꯣꯏꯅ ꯁꯥꯟꯅꯕ ꯐꯪꯖꯔꯕꯤꯅꯤ꯫ ꯑꯅꯤꯃꯛ ꯆꯞ ꯃꯥꯟꯅꯩ꯫ ꯑꯃꯅ ꯍꯦꯟꯗꯦ, ꯑꯃꯅ ꯇꯥꯗꯦ꯫ ꯃꯤꯅꯨꯡꯁꯤ ꯃꯥꯟꯅꯩ, ꯅꯨꯡꯁꯤꯕ ꯃꯥꯟꯅꯩ꯫ ꯕꯦꯝꯃ, ꯏꯃꯥꯕꯨ ꯀꯔꯤ ꯑꯣꯏꯔꯁꯤꯒꯦꯅꯦ? ꯅꯪꯕꯨ ꯏꯃꯥꯅ ꯀꯧꯕꯁꯤ ꯇꯥꯕ꯭ꯔꯣ? ꯁꯦ, ꯏꯃꯥꯒꯤ ꯅꯥꯛꯇ ꯑꯝꯇ ꯊꯣꯛꯂꯛꯎꯅꯦ꯫ ꯏꯆꯥꯒꯤ ꯁꯛꯐꯝꯗꯣ ꯏꯃꯥ ꯑꯝꯇ ꯌꯦꯡꯒꯦ꯫ ꯏꯃꯥ ꯑꯝꯇ ꯌꯦꯡꯒꯦ꯫ ꯑꯣꯇꯤꯒꯤ ꯊꯣꯡꯗꯣ ꯑꯃꯨꯛ ꯍꯥꯡꯗꯣꯔꯛꯇꯨꯅ ꯐꯤ ꯑꯉꯧꯕꯅ ꯃꯁꯥ ꯄꯨꯝꯕ ꯀꯨꯞꯁꯤꯟꯗꯨꯅ ꯁꯅꯥꯂꯦꯟ ꯏꯟꯊꯣꯔꯛꯄ ꯎꯕꯗꯨꯗ ꯂꯩꯔꯤꯕ ꯃꯌꯥꯝꯒꯤ ꯊꯃꯣꯏꯗꯣ ꯂꯣꯏꯅ ꯀꯥꯏꯅꯔꯦ꯫ ꯃꯄꯥ ꯑꯅꯤꯗꯨꯗꯤ ꯋꯥ ꯂꯥꯡꯒ ꯉꯥꯡꯂꯛꯈꯤꯗ꯭ꯔꯦ꯫ ꯅꯨꯄꯥꯅꯤ ꯍꯥꯏꯅ ꯀꯞꯄꯣꯏꯗꯧꯔꯤꯕ꯭ꯔꯥ, ꯅꯠꯇ꯭ꯔꯒ ꯃꯄꯥꯅꯤ ꯍꯥꯏꯗꯨꯅ ꯃꯆꯥ ꯃꯃꯧ ꯀꯥꯏꯅꯕꯗꯨꯒꯤ ꯀꯞꯀꯗꯧꯔꯤꯕ꯭ꯔꯥ? ꯏꯔꯤꯈꯣꯝꯕꯁꯨ ꯇꯨꯐꯛ ꯇꯨꯐꯥꯏ ꯏꯆꯟ ꯆꯟ ꯊꯣꯡꯂꯣꯝꯗ ꯃꯪꯗꯨꯅ ꯂꯦꯞꯂꯝꯕꯗꯣ ꯁꯅꯥꯂꯦꯟ ꯏꯟꯊꯣꯔꯛꯄꯗꯒꯤꯗꯤ ꯄ꯭ꯔꯞ ꯄ꯭ꯔꯞ ꯈꯣꯡꯊꯥꯡ ꯑꯃ ꯑꯅꯤ ꯂꯥꯎꯅ ꯄꯨꯛꯇꯛ ꯊꯥꯡꯅꯗꯨꯅ ꯆꯪꯁꯤꯜꯂꯛꯂꯤ꯫ ꯃꯃꯥꯏ ꯃꯄꯥꯒꯤ ꯐꯤꯗꯣ ꯍꯥꯏꯐꯦꯠ ꯍꯥꯏꯗꯣꯛꯇꯨꯅ ꯃꯆꯤ ꯑꯃ ꯌꯦꯡꯅꯕ ꯂꯥꯛꯅꯕꯗ ꯃꯁꯥ ꯄꯨꯝꯕꯗꯣ ꯊꯛ ꯊꯛ ꯅꯤꯛꯂꯤ ꯅꯨꯄꯥ ꯃꯥꯗꯣ꯫ ꯆꯠꯈ꯭ꯔꯦ ꯃꯥꯒꯤ ꯁꯅꯥꯗꯣ ꯃꯅꯥꯛꯇꯒꯤ ꯃꯇꯝ ꯆꯨꯞꯄꯒꯤ ꯑꯣꯏꯅ꯫ ꯃꯈꯨꯠ ꯊꯛ ꯊꯛ ꯅꯤꯛ, ꯑꯃꯨꯛꯇꯪꯗꯤ ꯌꯦꯡꯖꯒꯦ ꯈꯟꯅ ꯍꯥꯏꯗꯣꯛꯆꯒꯦ ꯈꯟꯖꯕꯅꯤ ꯑꯉꯧꯕ ꯃꯆꯨꯒꯤ ꯐꯤꯗꯣ꯫ ꯑꯗꯨꯕꯨ ꯃꯥ ꯉꯝꯗ꯭ꯔꯦ꯫ ꯅꯨꯄꯥ ꯄꯥꯡꯒꯜ ꯌꯥꯎꯗ꯭ꯔꯦ꯫ ꯄꯥꯏꯁꯤꯜꯂꯝꯕ ꯐꯤ ꯃꯆꯦꯠꯇꯣ ꯁꯠ ꯀꯟꯊꯣꯛꯇꯨꯅ ꯃꯁꯥ ꯄꯨꯝꯕꯗꯣ ꯊꯋꯥꯏ ꯌꯥꯎꯗ꯭ꯔꯕ ꯁꯅꯥꯂꯦꯟꯒꯤ ꯃꯁꯥꯗꯨꯗ ꯄꯨꯂꯞꯅ ꯉꯥꯊꯗꯨꯅ ꯃꯊꯥꯗ ꯆꯤꯆꯦꯠ ꯀꯣꯟꯁꯤꯟꯖꯗꯨꯅ ꯀꯞꯄ ꯍꯧꯔꯛꯂꯦ꯫ ꯃꯁꯥ ꯇꯨꯊꯖꯗꯨꯅ ꯀꯞꯄꯗꯨ ꯄꯦꯜꯂꯛꯇ꯭ꯔ ꯃꯥꯜꯂꯦ꯫ ꯁꯅꯥꯂꯦꯟꯒꯤ ꯃꯁꯥꯗꯨ ꯄꯨꯂꯞ ꯑꯃꯨꯛꯇꯪꯗ ꯁꯨꯄꯥꯏ ꯄꯥꯏꯗꯨꯅ ꯆꯤꯡꯈꯠꯂꯛꯂꯦ꯫ ꯑꯍꯧꯕ ꯈꯣꯟꯖꯦꯜꯗ ꯅꯤꯡꯕ ꯀꯥꯏꯔꯕ ꯈꯣꯟꯊꯣꯛ ꯑꯃꯅ ꯊꯃꯣꯏ ꯁꯣꯛꯅ ꯀꯟꯅ ꯂꯥꯎꯗꯨꯅ ꯀꯧꯖꯔꯛꯂꯤ꯫ ꯁꯅꯥ! ꯃꯃꯤꯡ ꯐꯥꯎ ꯐꯖꯅ ꯀꯧꯕ ꯉꯝꯖꯗ꯭ꯔꯦ꯫ ꯇꯧꯐꯝ ꯂꯥꯛꯐꯝꯒ ꯃꯁꯥꯗꯨꯗ ꯏꯈꯪ ꯈꯪꯂꯛꯇ꯭ꯔꯕꯗꯨꯗꯗꯤ ꯍꯥꯟꯅꯒꯤ ꯃꯐꯝꯗꯨꯗ ꯑꯃꯨꯛ ꯁꯅꯥꯂꯦꯟꯕꯨ ꯍꯤꯞꯊꯍꯟꯗꯨꯅ ꯃꯥꯅ ꯐ꯭ꯂꯣꯔꯗꯨꯗ ꯉꯦꯛ ꯍꯦꯛꯇ ꯈꯨꯔꯨ ꯈꯨꯗ ꯀꯨꯟꯗꯨꯅ ꯐꯝꯊꯈꯤ꯫ ꯑꯣꯟꯂꯦ ꯃꯇꯧꯗꯣ, ꯑꯉꯥꯎꯕꯒꯤ ꯃꯇꯧꯅꯤ ꯑꯣꯜꯂꯤꯕꯗꯣ꯫ ꯇꯧꯐꯝ ꯈꯪꯗ꯭ꯔꯦ꯫ ꯃꯥꯒꯤ ꯊꯋꯥꯏꯅ ꯃꯥꯕꯨ ꯃꯤꯔꯥꯏꯗꯨꯅ ꯆꯠꯈ꯭ꯔꯕꯗ ꯃꯥ ꯇꯧꯐꯝ ꯈꯪꯗ꯭ꯔꯦ꯫ ꯑꯉꯥꯎꯕ ꯃꯌꯦꯛ ꯁꯦꯡꯂꯤ ꯇꯁꯦꯡꯅ꯫ ꯑꯃꯨꯛ ꯐꯨꯛ ꯍꯧꯒꯠꯇꯨꯅ ꯁꯥꯎꯝ ꯅꯥꯏꯅ ꯃꯁꯥꯗꯨ ꯀꯨꯞꯂꯤꯕ ꯐꯤ ꯄꯨꯝꯕꯗꯨ ꯑꯃꯨꯛꯇꯪꯗ ꯄꯨꯂꯞ ꯃꯈ꯭ꯋꯥꯡ ꯋꯥꯏ ꯐꯥꯎꯕ ꯆꯤꯡꯊꯣꯛꯇꯨꯅ ꯁꯥꯎꯅ ꯍꯥꯏꯔꯛꯂꯤ꯫ ꯍꯦ, ꯊꯨꯅ ꯍꯧꯒꯠꯂꯣ꯫ ꯁꯅꯥ, ꯐꯥꯒꯤ ꯌꯥꯝ ꯇꯧꯔꯛꯀꯅꯨꯀꯣ꯫ ꯑꯩ ꯁꯥꯎꯔꯛꯎꯔꯣ? ꯊꯨꯅ ꯍꯧꯒꯠꯂꯣ ꯅꯪ꯫" ꯂꯩꯃ ꯆꯪꯁꯤꯜꯂꯛꯇꯨꯅ ꯃꯆꯥꯒꯤ ꯈꯨꯗꯥꯡꯗꯨꯗ ꯄꯥꯏꯁꯤꯟꯖ ꯃꯆꯥꯕꯨ ꯀꯧꯖꯔꯛꯂꯤ꯫ "ꯏꯕꯨꯡꯉꯣ꯫" ꯃꯃꯥꯅ ꯄꯥꯏꯔꯛꯂꯤꯕ ꯃꯈꯨꯗꯥꯡꯗꯣ ꯁꯥꯍꯨꯝ ꯅꯥꯏꯅ ꯐꯠ ꯀꯟꯊꯣꯔꯛꯂꯤ꯫ "ꯍꯟꯗꯣꯛꯎ, ꯀꯅꯥꯝꯇ ꯏꯅꯥꯛꯇ ꯂꯥꯛꯀꯅꯨ, ꯑꯩ ꯁꯣꯛꯂꯛꯀꯅꯨ꯫" ꯃꯆꯤꯟ ꯆꯤꯛꯁꯤꯟꯖ ꯃꯃꯥ ꯑꯣꯏꯕꯗꯨ ꯃꯆꯥꯒꯤ ꯅꯤꯡꯉꯝꯗꯕ ꯃꯇꯧꯗꯨꯗ ꯃꯈꯣꯜ ꯊꯣꯛꯍꯟꯗ ꯐꯥꯖꯤꯟꯗꯨꯅ ꯀꯞꯂꯤ꯫ ꯑꯣꯃꯥꯁꯨ ꯀꯟꯅ ꯀꯞꯂꯤ꯫ ꯀꯦꯁꯣꯅ ꯃꯥꯕꯨ ꯊꯦꯝꯅꯕ ꯍꯣꯠꯅꯔꯤ꯫ ꯔꯣꯖꯟꯁꯨ ꯃꯄꯤ ꯇꯥꯔꯤ꯫ ꯃꯤꯠꯌꯦꯡꯗꯨꯅ ꯃꯊꯛꯇ ꯌꯦꯡꯈꯠ, ꯂꯦꯞꯄ ꯂꯩꯇꯅ ꯇꯥꯔꯛꯅꯕ ꯍꯣꯠꯅꯔꯤꯕ ꯄꯤꯔꯥꯡ ꯃꯥꯕꯨ ꯇꯥꯍꯟꯗꯅꯕ ꯀꯟꯅ ꯍꯣꯠꯅꯔꯤ꯫ ꯁꯥꯎꯅ ꯂꯦꯞꯂꯝꯕ ꯅꯨꯄꯥꯗꯣ ꯑꯃꯨꯛ ꯁꯅꯥꯂꯦꯟꯒꯤ ꯃꯃꯥꯏ ꯃꯅꯥꯛꯇ ꯆꯪꯁꯤꯟꯗꯨꯅ ꯅꯨꯡꯁꯤꯅ ꯂꯥꯏꯕꯛꯇꯨꯗ ꯆꯨꯞꯄꯤꯔꯛꯂꯤ꯫ ꯅꯨꯡꯁꯤ ꯃꯤꯠꯌꯦꯡꯅ ꯌꯦꯡꯅꯗꯨꯅ ꯅꯨꯡꯁꯤꯕ ꯈꯣꯟꯊꯣꯛꯇ ꯏꯃꯦꯡ ꯃꯦꯡꯅ ꯅꯨꯡꯁꯤꯅ ꯀꯧꯖꯔꯛꯂꯤ ꯃꯥꯒꯤ ꯁꯅꯥꯕꯨ꯫ "ꯁꯅꯥ, ꯌꯥꯝꯕꯨꯡꯒ ꯌꯨꯝꯗ ꯍꯜꯂꯁꯤ ꯂꯥꯎ꯫ ꯃꯤꯠ ꯄꯥꯡꯉꯣ꯫ ꯁꯦ, ꯃꯤꯠ ꯄꯥꯡꯉꯣ꯫" ꯀꯞꯄ ꯉꯝꯗ꯭ꯔꯦ ꯊꯣꯏꯕꯗꯣ꯫ ꯃꯥꯒꯤ ꯗꯥꯕꯨꯡꯒꯤ ꯑꯃꯨꯛꯇ ꯎꯗ꯭ꯔꯤꯕ ꯁꯛꯐꯝꯗꯨꯗ ꯃꯥ ꯃꯄꯤ ꯇꯥꯔꯛꯀꯅꯨ ꯌꯥꯗ꯭ꯔꯦ꯫ ꯊꯃꯣꯏ ꯐꯖꯅ ꯁꯣꯛꯂꯤ꯫ ꯄ꯭ꯔꯦꯝꯁꯨꯅꯤ꯫ ꯅꯨꯄꯥ ꯃꯥꯟꯖꯗ ꯁꯨꯠ ꯁꯨꯠ ꯃꯆꯤ ꯑꯃꯗ ꯆꯪꯁꯤꯟꯗꯨꯅ ꯀꯞꯂꯤꯕ꯫ ꯊꯥꯗꯣꯏꯁꯨ ꯑꯉꯥꯡꯗꯨ ꯄꯝꯅ ꯄꯝꯅ ꯐꯤꯖꯤꯗ ꯃꯄꯤꯗꯨ ꯇꯩꯊꯣꯛꯆꯕ ꯂꯦꯞꯇ꯭ꯔꯤ꯫ "ꯍꯧꯒꯠꯂꯣ꯫ ꯊꯨꯅ ꯆꯠꯅꯕ ꯇꯧꯁꯦ꯫ ꯅꯪ ꯈ꯭ꯋꯥꯏ ꯉꯟꯕꯁꯦ ꯌꯦꯡꯅꯤꯡꯗ꯭ꯔꯣ, ꯁꯅꯥ?" ꯊꯥꯗꯣꯏꯒꯤ ꯅꯥꯛꯇ ꯑꯃꯨꯛ ꯄ꯭ꯔꯞ ꯄ꯭ꯔꯞ ꯆꯪꯁꯤꯟꯗꯨꯅ ꯑꯉꯥꯡꯗꯣ ꯂꯥꯛꯇꯨꯅ ꯂꯧꯔꯤ꯫ "ꯇꯨ, ꯇꯨ꯫ ꯈ꯭ꯋꯥꯏ ꯉꯟꯕ꯫ ꯁꯅꯥ, ꯁꯦ, ꯁꯦ, ꯍꯧꯒꯠꯂꯣꯁꯦ꯫ ꯅꯃꯤꯠ ꯄꯥꯡꯉꯣ꯫ ꯌꯦꯡꯉꯨꯁꯦ, ꯌꯦꯡꯉꯣ꯫ ꯑꯉꯥꯡꯁꯦ, ꯑꯉꯥꯡꯁꯦ ꯌꯦꯡꯉꯣ꯫ ꯅꯣꯛꯏꯁꯦ ꯌꯦꯡꯉꯣ꯫ ꯀꯩꯒꯤꯅꯣ ꯁꯨꯝ ꯃꯤꯠ ꯎꯏꯁꯜꯂꯒ ꯂꯩꯔꯤꯗꯨꯕꯣ? ꯍꯧꯒꯠꯂꯣ, ꯍꯧꯒꯠꯂꯣ ꯍꯥꯏꯕꯅꯦ ꯁꯅꯥ꯫ ꯁꯨꯝ ꯇꯨꯝꯒꯅꯨ꯫" ꯍꯥꯏꯕꯒ ꯇꯧꯕꯒ ꯑꯉꯥꯡꯗꯨꯃꯁꯨ ꯅꯣꯛꯐꯦꯠ ꯅꯣꯛꯐꯦꯠꯀ ꯇꯧꯔꯤ꯫ ꯃꯌꯥꯝꯅ ꯀꯞꯅꯔꯤ, ꯃꯥꯅ ꯅꯣꯛꯂꯤ꯫ ꯋꯥꯈꯜ ꯇꯥꯗ꯭ꯔꯤꯕ ꯑꯉꯥꯡꯗꯨꯅ ꯅꯣꯛꯂꯤꯕꯗꯣ ꯀꯔꯤ ꯃꯔꯝꯒꯤꯕꯨ ꯑꯣꯏꯔꯤꯒꯕ? ꯊꯋꯥꯏ ꯌꯥꯎꯗ꯭ꯔꯕ ꯃꯃꯥꯗꯣ ꯃꯄꯥꯅ ꯇꯨꯝꯃꯤꯗꯨ ꯀꯩꯒꯤꯅꯣ ꯍꯧꯒꯠꯂꯣ ꯍꯥꯏꯕꯒꯤ ꯅꯣꯛꯂꯤꯕ꯭ꯔꯥ ꯃꯥꯒꯤꯗꯣ? ꯃꯌꯥꯝꯗꯤ ꯅꯨꯄꯥ ꯃꯥꯒꯤ ꯑꯉꯥꯎꯕ ꯃꯇꯧꯗꯨꯗ ꯍꯦꯟꯅ ꯀꯞꯄꯗꯨ ꯍꯦꯟꯖꯤꯟꯅꯔꯛꯂꯤ꯫ ꯂꯩꯃꯁꯨ ꯂꯣꯏꯔꯦ ꯑꯃꯨꯛꯇꯣꯏꯕ꯫ ꯎꯃꯥꯅ ꯀꯞꯄꯗꯒꯤꯗꯤ ꯃꯥꯅ ꯀꯞꯄꯅ ꯍꯦꯟꯈ꯭ꯔꯦ꯫ ꯇꯧꯅꯔꯤꯕ ꯃꯑꯣꯡ ꯃꯌꯥꯝꯗꯨꯗ ꯊꯥꯗꯣꯏꯅ ꯈꯔ ꯐꯥꯖꯤꯜꯂꯤ ꯃꯌꯥꯝꯗꯣ꯫ ꯃꯥꯅ ꯈꯔ ꯊꯦꯝꯗꯕꯤꯔꯤ꯫ ꯑꯗꯨꯒ ꯑꯉꯥꯡꯗꯨꯅ ꯏꯔꯤꯛ ꯈꯣꯝꯕꯗꯒꯤ ꯂꯧꯅꯕ ꯍꯣꯠꯅꯔꯤ꯫ ꯏꯔꯤꯛ ꯈꯣꯝꯕꯁꯨ ꯑꯅꯝ ꯍꯦꯛ ꯀꯜꯂꯤ꯫ ꯑꯉꯥꯡꯗꯨ ꯃꯨꯛꯇꯨꯅ ꯐꯥꯔꯤ꯫ ꯀꯩꯅꯣ? ꯃꯃꯥꯒꯤ ꯃꯅꯥꯛꯇ ꯂꯩꯖꯁꯅꯨ꯫ ꯀꯩ ꯂꯧꯒꯦ ꯇꯧꯔꯤꯅꯣ? ꯑꯩꯒꯤꯁꯤ ꯑꯇꯤꯌꯥ ꯌꯦꯡꯍꯜꯂꯤꯅꯦ꯫ ꯂꯧꯒꯅꯨ, ꯂꯧꯕ ꯌꯥꯔꯣꯏꯌꯦ꯫ ꯊꯥꯗꯣꯏꯁꯨ ꯎꯄꯥꯏ ꯂꯩꯇ꯭ꯔꯗꯨꯅ ꯈꯣꯏ ꯉꯥꯟꯕꯗꯨ ꯂꯧꯗ꯭ꯔꯦ꯫ ꯇꯨꯃꯤꯟ ꯃꯅꯥꯛꯇꯨꯗ ꯁꯨꯠ ꯁꯨꯠ ꯇꯧꯗꯨꯅ ꯂꯦꯞꯂꯒ ꯑꯗꯨꯃꯛ ꯂꯩꯔꯦ꯫ ꯏꯔꯤꯛꯈꯣꯝꯕꯗꯤ ꯑꯉꯥꯡꯗꯨꯗ ꯑꯃꯨꯛ ꯌꯦꯡ, ꯁꯅꯥꯂꯦꯟꯗ ꯑꯃꯨꯛ ꯌꯦꯡ ꯇꯧꯗꯨꯅ ꯀꯞꯂꯤ꯫ ꯀꯟꯅ ꯀꯞꯂꯤ ꯅꯨꯄꯥ ꯃꯥꯗꯣ꯫ ꯀꯩꯒꯤꯅꯣ ꯁꯅꯥ? ꯑꯩ ꯊꯥꯗꯣꯛꯇꯨꯅ ꯆꯠꯂꯤꯗꯣ ꯀꯩꯒꯤꯅꯣ? ꯍꯥ? ꯀꯩꯒꯤꯅꯣ ꯑꯩꯒꯤ ꯊꯥꯖꯕ ꯃꯥꯡꯍꯜꯂꯤꯁꯦ? ꯑꯩ ꯊꯥꯗꯣꯛꯑꯝꯃꯤꯁꯦ ꯀꯩꯒꯤꯅꯣ ꯁꯅꯥ? ꯈꯨꯝꯃꯣ, ꯈꯨꯝꯃꯣ꯫ ꯅꯪ ꯌꯥꯝꯕꯨꯡꯅ ꯍꯥꯏꯁꯦ ꯇꯥꯗ꯭ꯔꯣ? ꯁꯅꯥ, ꯀꯩꯒꯤꯅꯣ ꯅꯪꯅ ꯑꯩ ꯍꯨꯟꯗꯣꯛꯑꯝꯃꯤꯁꯦ? ꯌꯥꯝꯕꯨꯡ ꯀꯅꯥꯒ ꯂꯩꯍꯧ ꯍꯥꯏꯕꯅꯣ? ꯈꯣꯏ ꯉꯥꯟꯕꯁꯦ ꯅꯨꯡꯁꯤꯗ꯭ꯔꯣ? ꯌꯦꯡꯉꯣꯁꯦ, ꯅꯃꯤꯠꯇꯨ ꯄꯥꯡꯉꯣ ꯁꯅꯥ, ꯅꯃꯤꯠꯇꯨ ꯄꯥꯡꯉꯣ꯫ ꯍꯦꯟꯃꯜꯂꯦ ꯅꯨꯄꯥꯗꯣ, ꯀꯞꯄꯗꯣ ꯍꯦꯟꯃꯟꯈ꯭ꯔꯦ꯫ ꯊꯣꯏꯕꯒ ꯄ꯭ꯔꯦꯝꯒꯅ ꯇꯧꯗꯨꯅ ꯅꯝꯗꯅ ꯈꯣꯏ ꯉꯥꯟꯕꯕꯨ ꯃꯨꯜꯂꯒ ꯊꯥꯗꯣꯏꯗ ꯄꯤꯁꯤꯜꯂꯤ꯫ ꯁꯅꯥꯂꯦꯟꯕꯨꯁꯨ ꯄꯨꯊꯅꯕ ꯇꯧꯈ꯭ꯔꯦ꯫ ꯏꯔꯤꯛꯈꯣꯝꯕꯗꯤ ꯄꯨꯔꯥ ꯑꯉꯥꯎꯕ ꯍꯥꯏꯕꯗꯣ ꯑꯣꯏꯔꯦ꯫ ꯃꯤꯅ ꯉꯥꯡꯅ ꯁꯛꯅꯔꯤꯁꯤꯡꯒꯗꯣ ꯑꯃꯠꯇ ꯇꯥꯗ꯭ꯔꯦ꯫ ꯑꯉꯥꯡꯗꯨꯃꯁꯨ ꯃꯁꯥ ꯈꯔ ꯁꯣꯜꯂꯤ꯫ ꯁꯦꯟꯅꯕꯗ ꯃꯤꯁꯨ ꯂꯩꯔꯣꯏ ꯍꯥꯏꯗꯨꯅ ꯍꯣꯁꯄꯤꯇꯥꯜꯗ ꯊꯝꯂꯝꯂꯦ꯫ ꯃꯣꯏ ꯄꯨꯂꯞ ꯁꯅꯥꯂꯦꯟꯒꯤ ꯊꯋꯥꯏ ꯌꯥꯎꯗ꯭ꯔꯕ ꯍꯛꯆꯥꯡꯗꯨ ꯄꯨꯗꯨꯅ ꯂꯥꯛꯂꯤ꯫ ꯑꯁꯨꯝꯅ ꯅꯨꯃꯤꯠꯇꯨꯃ ꯀꯞꯅ ꯂꯥꯎꯅꯕꯒꯤ ꯈꯣꯟꯖꯦꯜꯇꯅ ꯂꯣꯏꯁꯤꯟꯈ꯭ꯔꯦ꯫ ꯅꯣꯡꯃ ꯅꯣꯡꯃꯒꯤ ꯑꯁꯨꯝ ꯍꯧꯈꯤꯗꯨꯅ ꯑꯁꯇꯤ, ꯑꯁꯇꯤꯗꯒꯤ ꯁꯣꯔꯥꯠ ꯃꯊꯪ ꯃꯊꯪ ꯂꯣꯏꯈ꯭ꯔꯦ꯫ ꯂꯥꯏꯕꯁꯨ ꯑꯁꯣꯝꯗ ꯆꯞ ꯃꯥꯟꯅꯅ ꯃꯊꯧ ꯃꯉꯝ ꯄꯥꯡꯊꯣꯛꯄ ꯂꯣꯏꯈ꯭ꯔꯦ꯫ ꯈꯣꯏꯉꯥꯟꯕ ꯊꯥ ꯑꯃꯃꯨꯛꯇꯤ ꯍꯣꯁꯄꯤꯇꯥꯜꯗ ꯊꯝꯂꯤ꯫ ꯗꯣꯛꯇꯔꯅ "ꯌꯥꯔꯅꯤ, ꯌꯨꯝꯗ ꯄꯨꯊꯔꯣ, ꯃꯁꯥ ꯀꯜꯂꯤ" ꯍꯥꯏꯗꯨꯅ ꯃꯌꯨꯝꯗ ꯄꯨꯊꯔꯛꯂꯕ ꯇꯨꯡ ꯏꯔꯤꯛꯈꯣꯝꯕꯗꯤ ꯃꯆꯥꯗꯨ ꯅꯨꯡꯁꯤꯔꯁꯨ ꯀꯌꯥ ꯅꯛꯁꯤꯟꯗꯦ꯫ ꯃꯥꯒꯤ ꯂꯩꯐꯝ ꯊꯣꯛꯄ ꯑꯗꯨꯝ ꯂꯩ, ꯑꯌꯥꯝꯕ ꯃꯇꯝꯗ ꯃꯊꯟꯇ ꯑꯗꯨꯝ ꯂꯩ꯫ ꯑꯉꯥꯡ ꯃꯥꯁꯨ ꯃꯕꯨꯛ ꯌꯥꯝꯅ ꯐꯩ꯫ ꯑꯃꯅ ꯅꯠꯇ꯭ꯔꯒ ꯑꯃꯅ ꯍꯦꯛꯇ ꯂꯧꯕꯗ ꯀꯩꯁꯨ ꯍꯥꯏꯗꯦ, ꯑꯗꯨꯝ ꯍꯔꯥꯎ ꯍꯔꯥꯎ ꯂꯩ꯫ ꯑꯉꯥꯡꯒ ꯑꯣꯏꯕꯗꯨꯗ ꯐꯖꯅ ꯃꯇꯝ ꯆꯥꯅ ꯄꯤꯖꯗꯕꯒꯤ ꯈꯔꯗꯤ ꯅꯥꯒꯜꯂꯤ꯫ ꯊꯣꯏꯕꯅ ꯑꯌꯥꯝꯕ ꯃꯇꯝꯗ ꯈꯣꯏꯉꯥꯟꯕꯕꯨ ꯁꯦꯟꯅꯗꯨꯅ ꯂꯩꯕꯅꯤ꯫ ꯆꯖꯦꯟꯕꯤꯒꯤ ꯁꯛꯂꯣꯟꯗ ꯑꯃꯨꯛ ꯂꯩꯈ꯭ꯔꯦ ꯍꯟꯗꯛ ꯃꯇꯥꯡꯁꯤꯃꯗꯤ ꯊꯣꯏꯕꯗꯣ꯫ ꯇꯨꯝꯕꯅ ꯂꯩꯃꯒ ꯁꯦꯟꯅꯕꯅ ꯃꯌꯥꯝꯅ ꯇꯣꯏꯅ ꯂꯣꯏꯅꯕꯅ ꯊꯣꯏꯕꯅꯤ꯫ ꯃꯄꯥꯅꯤ ꯍꯥꯏꯗꯨꯅ ꯏꯔꯤꯛꯈꯣꯝꯕꯁꯨ ꯅꯣꯡꯇ ꯁꯪꯒꯣꯝ ꯑꯃ ꯀꯩ ꯑꯃ ꯂꯩꯕꯤꯔꯛꯄ ꯅꯠꯇꯦ꯫ ꯊꯣꯏꯕꯅ ꯆꯖꯦꯟꯕꯤ ꯑꯣꯏꯔꯦ꯫ ꯄ꯭ꯔꯦꯝꯅ ꯃꯄꯥꯒꯤ ꯊꯧꯗꯥꯡ ꯂꯧꯔꯤ꯫ ꯄꯤꯛꯂꯤꯕ ꯃꯆꯥꯗꯨꯗ ꯋꯥꯔꯧꯔꯤꯕ꯭ꯔꯥ ꯏꯔꯤꯛ ꯈꯣꯝꯕꯒꯤꯗꯣ, ꯃꯃꯥꯕꯨ ꯃꯥ ꯀꯜꯂꯛꯇꯦ ꯍꯥꯏꯗꯨꯅ ꯆꯤꯟꯇꯥ ꯇꯧꯔꯤꯕ꯭ꯔꯥ? ꯂꯩꯔꯝꯒꯅꯤ ꯃꯥꯒꯤꯁꯨ ꯃꯔꯝ ꯑꯃ ꯁꯣꯏꯗꯅ꯫ ꯃꯆꯥ ꯌꯦꯡꯕꯗ ꯃꯃꯥꯒꯤ ꯋꯥꯈꯜ ꯀꯥꯎꯊꯣꯛꯄ ꯉꯝꯗ꯭ꯔꯤꯕꯔꯥ? ꯇꯣꯏꯅ ꯆꯪꯗꯦ, ꯇꯣꯏꯅ ꯂꯛꯅꯗꯦ꯫ ꯃꯆꯥꯅꯤ ꯍꯥꯏꯗꯨꯅ ꯃꯤꯅꯨꯡꯁꯤ ꯎꯠꯇꯨꯅ ꯂꯛꯅ ꯈꯣꯠꯅ ꯇꯧꯗꯦ꯫ ꯄꯨꯔꯥ ꯃꯑꯣꯡ ꯑꯃꯗ ꯂꯩꯈ꯭ꯔꯦ ꯃꯥꯒꯤ ꯁꯅꯥꯒ ꯀꯥꯏꯅꯈꯤꯕ ꯅꯨꯃꯤꯠꯇꯨꯗꯒꯤ꯫ ꯁꯣꯝꯗꯁꯨ ꯂꯥꯟꯂꯩꯕꯤꯗꯣ ꯊꯣꯏꯅ ꯈꯟꯖꯤꯜꯂꯨꯗ꯭ꯔꯦ꯫ ꯊꯥ ꯑꯃ ꯑꯅꯤꯗꯨꯗꯤ ꯌꯥꯝꯅ ꯋꯥꯈꯤꯕꯅꯤ꯫ ꯅꯧꯅ ꯃꯃꯥ ꯀꯥꯏꯅꯈꯤꯕꯒꯤ ꯃꯩꯆꯥꯛ ꯀꯣꯛꯇ꯭ꯔꯤꯉꯩ ꯃꯄꯥ ꯑꯃꯨꯛ ꯀꯥꯏꯅꯕꯗꯨꯗ ꯌꯥꯝꯅ ꯋꯥꯖꯈꯤꯕꯅꯤ꯫ ꯑꯗꯨꯕꯨ ꯄꯨꯝꯅꯃꯛꯇꯣ ꯇꯞꯅ ꯇꯞꯅ ꯀꯥꯎꯊꯣꯛꯇꯨꯅ ꯂꯥꯛꯀꯗꯧꯔꯤꯕ ꯄꯨꯟꯁꯤꯒꯤ ꯈꯟ ꯍꯤꯡꯕ ꯇꯝꯂꯦ ꯃꯥꯁꯨ꯫ ꯑꯇꯩ ꯑꯇꯩꯃꯛꯀꯤ ꯈꯟꯗ꯭ꯔꯕꯁꯨ ꯃꯧꯄ꯭ꯋꯥꯒꯤꯗꯃꯛꯇꯗꯤ ꯃꯥ ꯍꯤꯡꯗꯕ ꯌꯥꯗꯕꯅꯤ ꯈꯟꯗꯨꯅ ꯍꯤꯡꯅꯕ ꯈꯜꯂꯛꯂꯤ꯫ ꯃꯃꯥ ꯃꯄꯥ ꯁꯛꯅ ꯃꯥꯅ ꯇꯣꯟꯗꯣꯟꯕꯕꯨ ꯃꯤ ꯑꯣꯏꯅꯕ ꯁꯦꯝꯕꯁꯤꯅ ꯃꯥꯒꯤ ꯂꯦꯡꯗ꯭ꯔꯕ ꯋꯥꯁꯛꯅꯤ꯫ ꯊꯧꯕꯒ ꯇꯣꯏꯅ ꯄꯥꯎ ꯐꯥꯎꯅꯕꯁꯨ ꯇꯧꯈꯤꯗ꯭ꯔꯦ꯫ ꯃꯔꯛ ꯑꯃ ꯃꯄꯥꯒ ꯀꯥꯏꯅꯔꯝꯗꯥꯏꯒꯤ ꯍꯔꯥꯎ ꯍꯔꯥꯎ ꯇꯧꯈꯤꯕ ꯃꯇꯧꯗꯨꯒ ꯍꯧꯖꯤꯛꯀꯗꯤ ꯈꯔ ꯑꯍꯣꯡꯕ ꯎꯔꯦ ꯃꯥꯁꯨ꯫ ꯂꯩꯀꯥꯏ ꯑꯃ ꯄꯥꯜꯂꯤꯕꯅꯤꯅ ꯂꯩꯀꯥꯏꯅ ꯀꯩ ꯍꯥꯏꯅꯈꯤꯅꯤ ꯈꯟ ꯊꯧꯕꯗꯁꯨ ꯂꯥꯛꯇꯅꯕ, ꯎꯅꯗꯅꯕ, ꯂꯝꯕꯤꯗ ꯉꯥꯏꯔꯝꯗꯅꯕ ꯈꯪꯍꯜꯂꯤ꯫ ꯇꯣꯟꯗꯣꯟꯕꯅ ꯀ꯭ꯂꯥꯁ ꯆꯠꯂꯤꯀꯥꯟꯗꯅ ꯆꯅꯨꯒ ꯄꯨꯟꯅ ꯂꯩꯃꯤꯟꯅꯩ꯫ ꯌꯥꯝꯅꯒ ꯀꯤꯕ ꯐꯥꯎꯔꯛꯄ ꯅꯨꯃꯤꯠꯇꯒꯗꯤ ꯆꯅꯨꯕꯨ ꯀꯧ ꯀꯧꯗꯨꯅ ꯑꯍꯤꯡ ꯌꯥꯔꯦꯛꯃꯤꯟꯅꯩ꯫ "ꯆꯥꯛꯁꯦ ꯈꯔ ꯆꯥꯁꯤꯗꯅ꯫" "ꯅꯪ ꯆꯥꯊꯣꯛꯑꯣ, ꯑꯩꯗꯤ ꯂꯥꯝꯗ꯭ꯔꯤ꯫" "ꯅꯪ ꯆꯥꯗꯅ ꯑꯩ ꯆꯥꯎ ꯍꯥꯏꯔꯣ? ꯀꯩꯅꯣꯅꯦ ꯁꯤ ꯃꯤꯁꯤꯕꯣ?" ꯐꯂꯞꯀ ꯌꯦꯡꯂꯛꯂꯤ ꯆꯅꯨꯗ꯫ ꯃꯥꯒꯤ ꯋꯥꯍꯩꯗꯨꯅ ꯁꯥꯎꯅꯤꯡꯉꯝꯒꯗ꯭ꯔꯥ ꯈꯟꯅ ꯐꯝꯂꯝꯕꯗꯒꯤ ꯐꯨꯛꯀ ꯍꯧꯒꯠꯂꯛꯇꯨꯅ ꯆꯥꯛ ꯊꯤꯔꯤꯗꯨꯒꯤ ꯃꯅꯥꯛꯇ ꯆꯪꯁꯤꯜꯂꯛꯂꯤ꯫ "ꯑꯩꯈꯣꯏ ꯇꯣꯟꯗꯣꯟꯕꯒꯤꯗꯣ ꯁꯥꯃꯨꯛꯇꯨꯗ ꯊꯝꯃꯝꯃꯣ, ꯏꯕꯥꯅꯤ ꯆꯥꯔꯁꯦ ꯌꯥꯔꯦ꯫" ꯅꯣꯛꯐꯦꯠꯀ ꯇꯧꯔꯛꯂꯤ ꯆꯅꯨꯗꯣ꯫ ꯂꯥꯟꯂꯩꯕꯤꯒꯤ ꯋꯥꯍꯩꯗꯨ ꯇꯥꯕꯗ ꯍꯔꯥꯎꯕꯒ ꯐꯥꯎꯔꯛꯂꯤ꯫ ꯆꯥꯛꯇꯨ ꯄꯨꯟꯅ ꯊꯤꯕ ꯂꯣꯏꯔꯗꯨꯅ ꯆꯥꯃꯤꯟꯅꯔꯦ꯫ "ꯍꯣꯔꯦꯟ ꯐꯥꯝ ꯆꯠꯂꯨꯁꯤ꯫" "ꯅꯪ ꯆꯠꯊꯣꯛꯎꯔꯣ꯫" "ꯏꯇꯣꯝ ꯀꯃꯥꯏ ꯆꯠꯇꯧꯔꯤꯒꯦ?" "ꯑꯩꯗꯣ ꯌꯨꯝꯗꯩ ꯃꯄꯥꯟ ꯊꯣꯛꯄꯗꯣ ꯌꯥꯝ ꯇꯜꯂꯦ꯫" "ꯐꯥꯒꯤ ꯇꯥꯔꯛꯀꯅꯨꯀꯣ, ꯏ ꯍꯥꯏꯒꯠꯂꯛꯀꯅꯤ꯫ ꯗꯥ ꯊꯧꯕꯁꯨ ꯉꯥꯏꯔꯝꯅꯤꯀꯣ, ꯉꯁꯤ ꯁꯦꯀꯦꯟ ꯁꯦꯇꯔꯗꯦꯅꯤ꯫" ꯂꯥꯟꯂꯩꯕꯤ ꯑꯣꯛꯀꯦ ꯇꯧꯔꯝꯕ ꯆꯥꯛꯇꯣ ꯄꯨꯈꯝꯗꯨꯗ ꯑꯃꯨꯛ ꯀꯣꯛ ꯊꯝꯂꯦ꯫ "ꯑꯩ ꯂꯥꯝꯗ꯭ꯔꯦ꯫" ꯄꯨꯛꯀ ꯍꯧꯒꯠꯇꯨꯅ ꯆꯠꯈꯤ꯫ ꯃꯇꯧꯗꯨꯗ ꯆꯅꯨꯁꯨ ꯃꯃꯤꯠꯀ ꯂꯥꯎꯊꯣꯛꯇꯨꯅ ꯏꯉꯛ ꯉꯛꯅ ꯂꯥꯎꯔꯒ ꯂꯩꯍꯧꯔꯤ꯫ "ꯑꯍꯥꯏ, ꯀꯩꯅꯣꯅꯦ? ꯑꯁ, ꯑꯔꯦꯝꯕꯒꯤ ꯍꯥꯏꯖꯔꯝꯃꯦꯍꯦ꯫" ꯅꯨꯡꯉꯥꯏꯕ ꯍꯧꯅꯗꯦ ꯃꯥꯁꯨ꯫ ꯀꯥꯏꯅꯔꯛꯂꯤꯕ ꯃꯌꯥꯝꯁꯤꯒꯤ ꯋꯥꯈꯜꯅ ꯅꯨꯡꯁꯤꯕꯒꯤ ꯋꯥꯈꯜꯒ ꯆꯪꯕ ꯅꯠꯇꯦ꯫ ꯃꯔꯛꯁꯤꯗ ꯑꯃꯨꯛ ꯂꯩꯀꯥꯏꯒꯤ ꯃꯤꯅꯣꯛ ꯍꯥꯏꯕ ꯑꯃꯁꯨ ꯂꯩꯔꯤꯕꯅꯤꯅ ꯃꯥ ꯑꯗꯨꯒꯤ ꯄꯜꯗꯣ ꯂꯥꯟꯗꯨꯅ ꯆꯠꯄ ꯉꯝꯗ꯭ꯔꯤ꯫ ꯐꯅ ꯂꯨꯅ ꯅꯛꯅ ꯂꯣꯏꯅꯕꯁꯨ ꯑꯣꯏꯁꯅꯨ, ꯃꯤꯒꯤ ꯃꯤꯋꯥ ꯍꯥꯏꯁꯤꯗꯤ ꯀꯅꯥꯅꯁꯨ ꯊꯤꯡꯕ ꯉꯝꯕ ꯅꯠꯇꯦ꯫ ꯈꯖꯤꯛ ꯈꯣꯡꯐꯝ ꯑꯃ ꯁꯣꯏꯕꯗ ꯃꯤꯡꯆꯠ ꯄꯨꯝꯕ ꯂꯣꯏꯅ ꯄꯨꯊꯒꯗꯧꯔꯤꯕꯅꯤ꯫ ꯅꯪ ꯈꯜꯂꯤꯁꯤ ꯀꯩꯅꯣ, ꯍꯥ? ꯁꯥꯎꯅ ꯍꯥꯏꯔꯛꯂꯤꯕ ꯖꯣꯛꯁꯟꯒꯤ ꯋꯥꯗꯨ ꯊꯑꯣꯏꯅꯒ ꯇꯥꯁꯤꯟꯕ ꯅꯠꯇꯦ ꯅꯨꯄꯥꯗꯨ꯫ ꯃꯥꯒꯤ ꯊꯣꯛꯄ ꯐꯣꯟꯗꯨ ꯌꯦꯡꯗꯨꯅ ꯂꯩꯔꯤ꯫ ꯊꯕꯛꯁꯤꯅ ꯀꯩꯗꯧꯔꯤꯕ? ꯂꯤꯞꯀꯁꯦ ꯄꯨꯡꯂꯧꯗ ꯂꯧꯏ ꯍꯥꯏꯅꯦ꯫ ꯅꯪ ꯃꯉꯥꯏꯔꯦꯅꯦ ꯅꯨꯡꯉꯥꯏꯔꯤꯁꯦ, ꯍꯥ? ꯌꯨ ꯈꯔ ꯊꯛ, ꯆꯨꯔꯨꯠ ꯈꯔ ꯊꯛ, ꯂꯤꯚꯔꯒꯗꯣ ꯑꯝꯇ ꯌꯥꯔꯔꯣꯏꯌꯦ꯫ ꯉꯥꯡꯉꯤꯒꯗꯨ ꯇꯥꯔꯤꯔꯥ ꯇꯥꯗ꯭ꯔꯤꯕꯔꯥ, ꯃꯆꯤꯟꯒꯗꯨ ꯅꯥꯀꯟ ꯑꯃꯗ ꯄꯩꯊꯣꯛꯇꯨꯅ ꯈꯖꯤꯛ ꯆꯤꯡꯂꯒ ꯅꯣꯛꯂꯛꯂꯤ ꯅꯨꯄꯥꯗꯨ꯫ ꯖꯦꯛꯁꯟꯗꯤ ꯈꯣꯏꯗꯧꯗꯨ ꯊꯤꯠꯂꯦ꯫ ꯋꯥꯗꯨ ꯌꯥꯝꯅ ꯍꯥꯏꯕꯗꯨ ꯑꯃ ꯐꯥꯎꯕ ꯈꯨꯝꯂꯛꯇꯕꯗꯨꯗ ꯍꯤꯡ ꯀꯥꯕꯗ ꯂꯣꯏꯔꯦ꯫ ꯑꯁ, ꯏ ꯍꯥꯏꯒꯠꯂꯛꯀꯗꯧꯔꯦꯗ꯫ ꯃꯤꯒꯤ ꯍꯣꯇꯦꯜꯁꯦ ꯑꯩꯅ ꯋꯥꯔ ꯇꯧꯔꯣ ꯍꯥꯏꯕ꯭ꯔꯥ? ꯁꯣꯏ ꯆꯩꯔꯅꯤ ꯉꯁꯤ꯫ ꯃꯥꯅꯤ, ꯉꯁꯥꯏꯗꯩ ꯂꯩꯔꯤꯗꯨ ꯌꯨ ꯌꯣꯟꯐꯝꯗꯅꯤ꯫ ꯑꯃꯅ ꯒ꯭ꯂꯥꯁ ꯄꯥꯏ ꯄꯥꯏꯗꯨꯅ ꯍꯩꯔ ꯍꯩꯔ ꯊꯛꯂꯤ꯫ ꯑꯃꯅ ꯅꯥꯀꯟꯗꯨꯗ ꯁꯥꯎꯅ ꯂꯦꯞꯂꯒ ꯋꯥ ꯉꯥꯡꯂꯤ꯫ ꯑꯇꯩ ꯂꯥꯛꯂꯤꯕ ꯃꯌꯥꯝꯗꯨꯗꯤ ꯃꯣꯏ ꯑꯅꯤꯒꯤ ꯃꯇꯧꯗꯨꯗ ꯏꯉꯛ ꯉꯛꯅ ꯌꯦꯡꯅꯕꯁꯨ ꯌꯥꯎꯔꯤꯕꯅꯤ꯫ ꯅꯪ ꯍꯟꯒꯦ ꯍꯥꯏꯕ꯭ꯔꯥ, ꯍꯜꯂꯣꯏ ꯍꯥꯏꯕ꯭ꯔꯥ? ꯑꯃꯗꯤ ꯍꯥꯏꯅꯔꯁꯤ꯫ ꯍꯟꯗꯛꯇꯤ ꯅꯨꯄꯥꯗꯣ ꯈꯖꯤꯛ ꯃꯉꯛꯀꯗꯣ ꯅꯥꯟꯈꯠꯇꯨꯅ ꯌꯦꯡꯂꯛꯂꯤ꯫ ꯍꯜꯂꯣꯏ꯫ ꯑꯣꯍꯣ, ꯑꯁꯤꯈꯛꯅꯤ ꯍꯥꯏꯕ꯫ ꯍꯥꯏꯔꯤꯗꯨꯁꯨ ꯂꯣꯏꯔꯤꯔꯥ ꯂꯣꯏꯗ꯭ꯔꯤꯔꯥ ꯈꯪꯗꯦ꯫ ꯇꯦꯕꯜꯗꯩ ꯆꯥꯅꯕꯗꯣ ꯍꯥꯟꯅ ꯂꯪꯈꯥꯏꯕ ꯍꯧꯔꯛꯂꯤ ꯖꯦꯛꯁꯟꯗꯣ꯫ ꯏꯔꯤꯛꯀꯨꯝꯕꯁꯨ ꯁꯥꯎꯅ ꯐꯨꯛꯀ ꯍꯧꯒꯠꯂꯛꯂꯤ꯫ ꯖꯦꯛꯁꯟ! ꯍꯩ, ꯀꯧꯔꯛꯀꯅꯨ! ꯁꯪꯒꯠꯇꯨꯅꯒ ꯂꯥꯎꯔꯛꯂꯤ ꯖꯦꯛꯁꯟꯁꯨ꯫ ꯑꯃꯅ ꯍꯟꯕ꯭ꯔꯥ ꯍꯟꯗ, ꯑꯃꯅ ꯍꯟꯕ꯭ꯔꯥ ꯍꯟꯗ ꯑꯉꯝ ꯇꯥꯟꯅꯔꯤ꯫ ꯁꯅꯥꯂꯦꯟꯒꯤ ꯃꯩꯆꯥꯛ ꯈꯥꯡꯕꯗ ꯅꯤꯁꯥ ꯆꯨꯔꯕ ꯅꯨꯄꯥꯗꯣ ꯀꯟꯅꯕ ꯂꯥꯛꯂꯤꯕ ꯃꯥꯒꯤ ꯃꯔꯨꯞꯇꯨ ꯁꯥꯎꯃꯟꯕꯒꯤ ꯃꯈꯨꯠ ꯈꯨꯗꯨꯝ ꯇꯥꯁꯤꯟꯗꯨꯅ ꯃꯃꯥꯏꯗꯨꯗ ꯀꯤꯟꯅ ꯊꯤꯟꯖꯤꯟꯒꯦ ꯇꯧꯔꯨꯏ꯫ ꯊꯤꯜꯂꯨ, ꯊꯤꯜꯂꯨꯅꯦ, ꯇꯩꯅꯧ ꯑꯩꯉꯣꯟꯗ꯫ ꯑꯗꯨꯒ ꯅꯪꯗꯤ ꯑꯩꯅ ꯄꯨꯔꯒ ꯆꯠꯂꯅꯤ꯫ ꯍꯥꯏꯅ ꯍꯥꯏꯅ ꯃꯈꯨꯠꯇꯨ ꯇꯥꯞ ꯄꯥꯏꯔꯒ ꯁꯣꯔꯣ ꯁꯣꯔꯣ ꯆꯤꯡꯗꯨꯅ ꯄꯨꯔꯒ ꯃꯐꯝꯗꯨꯗꯒꯤ ꯊꯣꯔꯛꯂꯤ꯫ ꯑꯃꯗꯨꯃꯁꯨ ꯃꯁꯥꯗꯣ ꯍꯥꯏꯔꯤ ꯍꯥꯏꯔꯤꯒ ꯇꯧꯔꯤ꯫ ꯖꯦꯛꯁꯟꯅ ꯆꯤꯡꯕ ꯃꯥꯏꯀꯩꯗꯨꯗ ꯃꯁꯥ ꯄꯨꯝꯕꯗꯨ ꯁꯣꯔꯣ ꯁꯣꯔꯣꯒ ꯏꯟꯅꯔꯤ꯫ ꯆꯨꯝꯅ ꯐꯥꯎꯕ ꯍꯦꯛ ꯂꯦꯞꯄ ꯉꯝꯗ ꯊꯛꯂꯤ ꯌꯨꯗꯨꯃꯁꯨ ꯈꯥꯝꯂꯨ ꯂꯥꯛꯂꯨꯕꯒ ꯌꯥꯕ ꯅꯠꯇꯦ, ꯍꯥꯏꯔꯨꯔꯒꯅ ꯍꯦꯟꯖꯤꯟꯗꯧꯔꯤꯕꯅꯤ꯫ ꯃꯅꯥ ꯄꯥꯏꯕ ꯌꯥꯗ꯭ꯔꯕ ꯅꯨꯄꯥꯗꯣ ꯈꯔ ꯉꯥꯡꯅꯕ ꯆꯩꯅꯕ ꯍꯥꯏꯗꯅ ꯂꯩꯃꯅ ꯖꯦꯛꯁꯟꯕꯨ ꯊꯥꯔꯛꯄꯅꯤ꯫ ꯏꯔꯤꯛꯈꯣꯝꯕꯕꯨ ꯃꯥꯒꯤ ꯒꯥꯔꯤ ꯃꯅꯥꯛꯇ ꯄꯨꯁꯤꯜꯂꯛꯂꯤ꯫ ꯄꯥꯏꯔꯝꯕ ꯈꯨꯠꯇꯨ ꯃꯥꯁꯨ ꯐꯠ ꯊꯥꯗꯣꯛꯈꯤ꯫ ꯑꯗꯨꯒ ꯌꯥꯝ ꯁꯦꯔꯤꯌꯁ ꯇꯥꯅ ꯂꯨꯊꯕ ꯃꯤꯠꯌꯦꯡꯗ ꯃꯥꯒꯤ ꯃꯔꯨꯞꯇ ꯌꯦꯡꯗꯨꯅ ꯍꯥꯏꯔꯛꯂꯤ꯫ ꯏꯃꯥꯅ ꯅꯪ ꯍꯜꯂꯛꯑꯣꯅ ꯍꯥꯏꯕꯅꯦ꯫ ꯑꯩ ꯊꯥꯔꯛꯏꯁꯦ ꯈꯤꯇꯪ ꯈꯜꯂꯣ ꯚꯥꯏ꯫ ꯏꯔꯤꯈꯣꯝꯕꯁꯨ ꯃꯇꯥꯎꯒꯤ ꯋꯥꯗꯨꯗ ꯉꯥꯎꯔꯤ ꯉꯥꯎꯔꯤ ꯃꯄꯤꯔꯥ ꯆꯦꯟꯗꯨꯅ ꯅꯤꯡꯉꯝꯗꯕ ꯈꯣꯟꯗꯣꯛꯇ ꯇꯛꯁꯤ ꯁꯣꯜꯂꯛꯂꯤ꯫ "ꯑꯩꯅ ꯃꯤꯅꯤꯠ 1-2ꯈꯛ ꯊꯥꯗꯣꯛꯄꯗ ꯑꯩ ꯍꯨꯟꯗꯣꯛꯂꯝꯕꯤ ꯐꯠꯇꯕꯤꯅꯤ꯫ ꯃꯥꯗꯤ ꯐꯠꯇꯕꯤꯅꯤ꯫ ꯃꯥ ꯌꯥꯝꯅ ꯐꯠꯇꯕꯅꯤ꯫" ꯂꯩꯃꯥꯏꯗꯨꯗ ꯃꯣꯠꯂꯤ ꯃꯣꯠꯇꯦꯒ ꯈꯪꯗ ꯒꯤꯠ ꯍꯦꯛꯇ ꯐꯝꯊꯈꯤ ꯅꯨꯄꯥꯗꯣ꯫ ꯄꯦꯟꯗ ꯋꯥꯍꯩꯅ ꯃꯆꯤꯟꯗ ꯃꯨꯔꯨꯝ ꯃꯨꯔꯨꯝ ꯁꯣꯜꯂꯤ꯫